ꯃꯌꯥꯝ ꯉꯁꯤ ꯂꯨꯍꯣꯡꯕꯒꯤ ꯑꯩꯈꯣꯏ ꯅꯨꯄꯤ ꯑꯉꯥꯡ ꯆꯥꯛ ꯆꯥꯕꯒꯤ ꯃꯌꯥꯝ ꯇꯧꯔꯤ ꯌꯦꯡꯃꯤꯟꯅꯁꯤ ꯃꯌꯥꯝ ꯋꯥꯗꯤ ꯌꯥꯝ ꯉꯥꯡꯕ ꯌꯥꯔꯔꯣꯏ ꯀꯩꯒꯤꯅꯣ ꯍꯥꯏꯗꯤ ꯂꯥꯡꯃꯜꯂꯤ ꯃꯐꯝꯁꯦ ꯑꯩꯈꯣꯏꯒꯤ ꯑꯁꯤ ꯅꯨꯄꯤ ꯑꯃꯅ ꯀ꯭ꯋꯥ ꯌꯦꯟꯕꯅ ꯇꯧꯔꯤꯃꯤ ꯂꯨꯍꯣꯡꯕꯁꯤ ꯃꯤ ꯃꯌꯥꯝ ꯇꯤꯜꯂꯤ ꯃꯤ ꯃꯌꯥꯝ ꯑꯩꯈꯣꯏ ꯂꯨꯍꯣꯡꯕꯁꯤ ꯄꯨꯈꯝ ꯊꯥꯔꯝꯃꯤ ꯆꯥꯛ ꯆꯥꯅꯤꯡꯉꯥꯏꯒꯤ ꯑꯩꯅ ꯈꯥꯡ ꯊꯣꯡꯕꯒꯤ ꯈꯥꯡ ꯂꯨꯍꯣꯡꯕꯩ ꯗꯦꯀꯣꯔꯦꯁꯟꯅꯤ ꯃꯌꯥꯝ ꯌꯦꯡꯕꯤꯌꯨ ꯂꯥꯛ ꯆꯪꯁꯤ ꯂꯥꯛ ꯃꯤ ꯃꯌꯥꯝ ꯌꯥꯝꯃꯟꯅ ꯆꯪꯕꯁꯨ ꯉꯝꯗꯦ ꯁ꯭ꯋꯥꯏꯗ ꯌꯦꯡꯃꯤꯟꯅꯁꯤ ꯑꯗꯨꯝ sini hai konthang jani yang ini koridor thanggan dia belum sini yang